ꯑꯦꯐꯤꯂꯦꯠ ꯇꯧꯔꯕ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯄ꯭ꯔꯤ ꯅꯔꯁꯔꯤꯗꯒꯤ ꯀ꯭ꯂꯥꯁ 9 ꯐꯥꯎꯕꯒꯤ ꯑꯦꯀꯥꯗꯃꯤꯛ ꯁꯦꯁꯟ ꯏꯪ 2023-24ꯒꯤ ꯑꯦꯗꯃꯤꯁꯟ ꯐꯣꯔꯝ ꯊꯥꯕ ꯑꯃꯗꯤ ꯑꯦꯗꯃꯤꯁꯟ ꯍꯧꯖꯔꯦ꯫ ꯑꯦꯀꯥꯗꯃꯤ ꯑꯁꯤꯅ ꯄꯤꯖꯔꯤꯕ ꯈꯨꯗꯣꯡꯆꯥꯕꯁꯤꯡꯗꯤ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯗꯦ ꯕꯣꯔꯗꯤꯡꯒꯤ ꯈꯨꯗꯣꯡꯆꯥꯕ ꯊꯝꯖꯔꯤ꯫ ꯕꯁ ꯁꯔꯚꯤꯁ ꯀꯛꯆꯤꯡ, ꯄꯂꯦꯜ, ꯋꯥꯕꯒꯥꯏ, ꯃꯥꯟꯇꯛ, ꯈꯣꯡꯖꯣꯝ꯫ ꯅꯨꯄꯤ ꯃꯆꯥ ꯑꯃꯁꯨꯡ ꯅꯨꯄꯥ ꯃꯆꯥꯁꯤꯡꯒꯤ ꯕꯣꯔꯗꯤꯡꯒꯤ ꯈꯨꯗꯣꯡꯆꯥꯕꯁꯨ ꯂꯩꯖꯩ꯫ ꯂꯣꯏꯅꯅ ꯀ꯭ꯂꯥꯁ 9 ꯑꯃꯗꯤ 10ꯒꯤ ꯏꯪꯂꯤꯁ ꯒ꯭ꯔꯥꯃꯥꯔꯒꯤ ꯇꯥꯛꯄꯤ ꯇꯝꯕꯤꯅꯕ ꯑꯣꯖꯥ ꯑꯃ ꯄꯥꯝꯖꯩ꯫ ꯈꯪꯍꯟꯖꯔꯤꯕ ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ ꯀꯣꯟꯇꯦꯛ ꯅꯝꯕꯔ ꯄꯤꯖꯔꯤ, 9366424189꯫ ꯑꯃꯨꯛꯇꯪ ꯍꯟꯅ, 9366424189꯫ ꯈꯪꯍꯟꯖꯕ, CBSEꯗ ꯑꯦꯐꯤꯂꯦꯠ ꯀꯔꯤꯒꯨꯝꯕ ꯑꯐꯕ ꯑꯃꯗꯤ ꯑꯅꯧꯕ ꯃꯈꯜꯒꯤ ꯑꯅꯣꯞ ꯊꯤꯕꯗ ꯋꯥꯕꯤꯔꯕ? ꯑꯗꯣꯝꯅ ꯄꯥꯝꯖꯕ ꯃꯈꯜꯒꯤ ꯗꯤꯖꯥꯏꯟ, ꯑꯐꯕ ꯃꯈꯜꯒꯤ ꯑꯅꯣꯞ, ꯃꯥꯏꯊꯣꯡꯒ ꯆꯥꯟꯅꯔꯕ ꯑꯃꯁꯨꯡ ꯃꯇꯝꯒ ꯆꯨꯅꯔꯕ ꯁ꯭ꯇꯥꯏꯜꯁꯤꯡ ꯃꯦꯗꯤꯂꯦꯟ ꯑꯥꯏ ꯀꯦꯌꯔꯗ ꯃꯔꯥꯡ ꯀꯥꯏꯅ ꯂꯩꯖꯔꯦ꯫ ꯑꯉꯥꯡꯗꯒꯤ ꯍꯧꯔꯒ ꯑꯍꯜ ꯐꯥꯎꯕꯒꯤ ꯇꯣꯉꯥꯟ ꯇꯣꯉꯥꯟꯕ ꯃꯈꯜꯒꯤ ꯑꯅꯣꯞꯁꯤꯡꯁꯨ ꯐꯪꯕꯤꯒꯅꯤ꯫ ꯃꯈꯜ ꯈꯨꯗꯤꯡꯒꯤ lens, blue ray blocking lens, progressive ꯂꯦꯟꯁꯅꯆꯤꯡꯕ ꯂꯦꯟꯁꯁꯤꯡꯁꯨ ꯐꯪꯕꯤꯒꯅꯤ꯫ ꯑꯗꯣꯝꯒꯤ ꯃꯅꯥꯛ ꯅꯛꯄꯗ ꯂꯩꯕ ꯃꯦꯗꯤꯂꯦꯟ ꯑꯥꯏ ꯀꯦꯌꯔ ꯚꯤꯖꯟ ꯁꯦꯟꯇꯔꯁꯤꯡꯗ ꯂꯥꯛꯄꯤꯗꯨꯅ ꯈꯨꯗꯣꯡꯆꯥꯕꯁꯤꯡ ꯑꯁꯤ ꯂꯧꯕꯤꯌꯨ꯫ The Royal Brighter Academy, Government Recognized, ꯁꯣꯔꯥ ꯆꯤꯡ ꯋꯥꯡꯃ, ꯀꯛꯆꯤꯡ ꯗꯤꯁꯇ꯭ꯔꯤꯛ꯫ ꯄꯟꯖꯔꯤꯕ ꯗ ꯔꯣꯌꯦꯜ ꯕ꯭ꯔꯥꯏꯇꯔ ꯑꯦꯀꯥꯗꯃꯤ ꯑꯁꯤꯒꯤ ꯇꯥꯛꯄꯤ ꯇꯝꯕꯤꯒꯗꯕ ꯃꯇꯤꯛ ꯆꯥꯔꯕ ꯑꯣꯖꯥꯁꯤꯡꯒꯤ ꯑꯍꯥꯡꯕ ꯐꯝ ꯈꯔꯒꯤꯗꯃꯛ ꯀꯧꯖꯔꯤ꯫ ꯑꯍꯥꯟꯕꯗ ꯄ꯭ꯔꯤꯟꯁꯤꯄꯥꯜ, ꯏꯪꯂꯤꯁ ꯂꯦꯡꯒ꯭ꯋꯦꯖꯇ ꯄ꯭ꯔꯣꯐꯤꯁꯤꯑꯦꯟꯁꯤ ꯑꯣꯏꯔꯕ, ꯃꯥꯁꯇꯔ ꯋꯤꯠ B.Ed ꯂꯣꯏꯔꯕ, ꯊꯥꯒꯤ ꯇꯣꯂꯣꯞ ꯂꯨꯄꯥ 10,000ꯗꯒꯤꯅ 20,000꯫ ꯃꯊꯪꯗ ꯕꯣꯔꯗꯤꯡ ꯋꯥꯔꯗꯦꯟ, ꯕꯣꯏꯁ ꯑꯃꯗꯤ ꯒꯔꯜꯁꯀꯤ ꯑꯣꯏꯅ ꯃꯤꯑꯣꯏ ꯑꯅꯤ ꯄꯥꯝꯖꯩ꯫ ꯒ꯭ꯔꯦꯖꯨꯑꯦꯠ ꯑꯣꯏꯕꯒ ꯂꯣꯏꯅꯅ ꯗꯥꯏꯠ ꯑꯃꯗꯤ B.Ed ꯂꯣꯏꯔꯕ ꯑꯣꯏꯒꯗꯕꯅꯤ꯫ ꯊꯥꯒꯤ ꯇꯣꯂꯣꯞ 10,000ꯗꯒꯤꯅ 15,000 ꯐꯥꯎꯕ ꯑꯣꯏꯒꯅꯤ꯫ ꯃꯊꯪꯗ ꯃꯅꯤꯄꯨꯔꯤ ꯁꯕꯖꯦꯛꯀꯤ ꯑꯦꯁꯤꯁꯇꯦꯟꯠ ꯇꯤꯆꯔ ꯑꯃ, BA Manipuri ꯂꯣꯏꯅꯅ ꯗꯥꯏꯠ ꯂꯣꯏꯔꯕ ꯑꯃꯗꯤ B.Ed꯫ ꯊꯥꯒꯤ ꯇꯣꯂꯣꯞ 6,000ꯇꯒꯤꯅ 10,000꯫ ꯃꯊꯪꯗ ꯁꯣꯁꯤꯌꯦꯜ ꯁꯥꯏꯟꯁꯀꯤ ꯑꯦꯁꯤꯁꯇꯦꯟꯠ ꯇꯤꯆꯔ ꯑꯃ, BA ꯑꯣꯏꯕꯒ ꯂꯣꯏꯅꯅ ꯗꯥꯏꯠ ꯂꯣꯏꯔꯕ ꯑꯃꯗꯤ B.Ed ꯑꯣꯏꯕ꯫ ꯊꯥꯒꯤ ꯇꯣꯂꯣꯞ 6,000ꯇꯒꯤꯅ 10,000꯫ ꯃꯦꯊꯃꯦꯇꯤꯛꯁꯀꯤ ꯑꯦꯁꯤꯁꯇꯦꯟꯠ ꯇꯤꯆꯔ ꯑꯃ ꯄꯥꯝꯖꯩ, BSc Mathematics with DIET ꯂꯣꯏꯅꯅ B.Ed꯫ ꯊꯥꯒꯤ ꯇꯣꯂꯣꯞ 6,000ꯇꯒꯤꯅ 10,000꯫ ꯃꯊꯪꯗ ꯏꯪꯂꯤꯁꯀꯤ ꯑꯦꯁꯤꯁꯇꯦꯟꯠ ꯇꯤꯆꯔ ꯑꯃ, BA English ꯑꯣꯏꯕꯒ ꯂꯣꯏꯅꯅ ꯗꯥꯏꯠ ꯑꯃꯗꯤ ꯕꯤꯑꯦꯗ꯫ ꯊꯥꯒꯤ ꯇꯣꯂꯣꯞ 6,000ꯇꯒꯤꯅ 10,000꯫ ꯍꯦꯟꯅ ꯑꯦꯛꯁꯄꯤꯔꯤꯌꯦꯟꯁ ꯂꯩꯔꯕꯅ ꯍꯦꯟꯅ ꯄꯥꯝꯖꯩ꯫ ꯌꯥꯎꯕꯤꯅꯤꯡꯕꯁꯤꯡꯅ ꯑꯗꯣꯝ ꯑꯗꯣꯝꯒꯤ ꯕꯥꯏꯑꯣꯗꯥꯇꯥ ꯑꯗꯨ 9615577792, ꯑꯃꯨꯛꯀ ꯍꯟꯅ 9615577792ꯗ ꯊꯥꯖꯤꯟꯕꯤꯔꯛꯄ ꯌꯥꯒꯅꯤ꯫ ꯅꯠꯇ꯭ꯔꯒ ꯀꯣꯜ ꯇꯧꯕꯤꯌꯨ 8787774988, ꯑꯃꯨꯛꯀ ꯍꯟꯅ 8787774988꯫ The Royal Brighter Academy, ꯁꯣꯔꯥ ꯆꯤꯡ ꯋꯥꯡꯃ, ꯀꯛꯆꯤꯡ ꯗꯤꯁꯇ꯭ꯔꯤꯛ꯫ ꯁꯨꯞꯅꯇꯒꯤ ꯂꯨꯄꯥ 100 ꯄꯤꯕ ꯇꯤꯀꯦꯠ ꯑꯃꯒꯤ ꯂꯛꯀꯤ ꯗ꯭ꯔꯣ꯫ ꯐꯥꯔꯁ ꯄ꯭ꯔꯥꯏꯖꯇ ꯑꯥꯏꯐꯣꯟ 14 ꯄ꯭ꯔꯣ ꯃꯦꯛꯁ ꯅꯠꯇ꯭ꯔꯒꯅ ꯂꯨꯄꯥ 1,30,000 ꯂꯧꯕꯤꯕ ꯌꯥꯒꯅꯤ꯫ ꯑꯅꯤꯁꯨꯕꯗ ꯑꯥꯏꯐꯣꯟ 13 ꯅꯠꯇ꯭ꯔꯒꯅ ꯂꯨꯄꯥ 80,000 ꯂꯧꯕꯤꯕ ꯌꯥꯒꯅꯤ꯫ ꯃꯁꯤ ꯈꯛꯇ ꯅꯠꯇꯅ ꯑꯍꯨꯝꯁꯨꯕꯗ HP laptop, ꯃꯔꯤꯁꯨꯕꯗ ꯐ꯭ꯔꯤꯖ ꯑꯃ, ꯂꯣꯏꯅꯅ ꯃꯦꯝꯕꯔ 3,000ꯒꯤ ꯐ꯭ꯔꯤ ꯗ꯭ꯔꯣ ꯑꯣꯏꯅ ꯔꯣꯌꯦꯜ ꯏꯟꯐꯤꯜ ꯑꯃ, ꯂꯣꯏꯅꯅ ꯗꯤꯅꯔ ꯁꯦꯠ ꯑꯣꯏꯅ 50 ꯀꯟꯁꯣꯂꯦꯁꯟ ꯄ꯭ꯔꯥꯏꯖꯁꯨ ꯊꯝꯖꯔꯤ꯫ ꯍꯥꯏꯔꯤꯕ ꯂꯛꯀꯤ ꯗ꯭ꯔꯣ ꯑꯁꯤ ꯄꯥꯡꯊꯣꯛꯆꯒꯗꯕ ꯅꯨꯃꯤꯠ ꯑꯁꯤ ꯗꯤꯁꯦꯝꯕꯔꯒꯤ ꯇꯥꯡ 30, 2022, ꯄꯨꯡꯐꯝꯅ ꯅꯨꯡꯊꯤꯜ ꯄꯨꯡ 4 ꯇꯥꯕ ꯃꯇꯝꯗ, ꯃꯐꯝꯅ ꯋꯥꯡꯖꯤꯡ ꯑꯋꯥꯡ ꯂꯩꯀꯥꯏ, ꯀꯦꯟꯇꯤꯟ ꯂꯝꯄꯥꯛ꯫ ꯁꯨꯞꯅꯇꯪꯒꯤ ꯂꯨꯄꯥ 100ꯒꯤ ꯂꯛꯀꯤ ꯗ꯭ꯔꯣ ꯑꯁꯤꯗ ꯑꯥꯏꯐꯣꯟ ꯑꯅꯤ, ꯂꯦꯞꯇꯣꯞ, ꯐ꯭ꯔꯤꯖ, ꯂꯣꯏꯅꯅ ꯐ꯭ꯔꯤ ꯗ꯭ꯔꯣ ꯑꯣꯏꯅ ꯔꯣꯌꯦꯜ ꯏꯟꯐꯤꯜ ꯑꯃ ꯊꯝꯖꯔꯤꯕ ꯑꯃꯗꯤ ꯀꯟꯁꯣꯂꯦꯁꯟ ꯄ꯭ꯔꯥꯏꯖ ꯑꯣꯏꯅ ꯃꯤꯑꯣꯏ 50ꯗ ꯈꯨꯗꯣꯜ ꯄꯤꯖꯒꯗꯧꯔꯤꯕ ꯑꯁꯤꯗ ꯌꯥꯎꯕꯤꯅꯤꯡꯂꯕꯗꯤ ꯉꯁꯤ ꯉꯁꯤꯃꯛ ꯖꯤꯄꯦ ꯇꯧꯕꯤꯔꯨ 9862160768, ꯑꯃꯨꯛꯀ ꯍꯟꯅ 9862160768꯫ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯨ 8413977841 ꯑꯃꯗꯤ 6009571995꯫ ꯂꯛꯀꯤ ꯗ꯭ꯔꯣ ꯑꯁꯤ ꯁꯤꯟꯖꯕꯒꯤ ꯊꯤꯝꯗꯤ ꯀꯅꯥ ꯂꯩꯖꯗ꯭ꯔꯕ, ꯍꯛꯆꯥꯡꯒꯤ ꯐꯤꯕꯝ ꯁꯣꯏꯅꯥꯏꯔꯕ ꯑꯃꯗꯤ ꯑꯍꯜ ꯑꯣꯏꯔꯕ ꯍꯣꯝꯗ ꯂꯩꯔꯤꯕꯁꯤꯡꯒꯤꯗꯃꯛ ꯃꯇꯦꯡ ꯈꯔꯒꯤꯗꯃꯛꯇ ꯄꯥꯡꯊꯣꯛꯆꯕꯅꯤ꯫ ꯁꯤꯟꯖ ꯂꯥꯡꯖꯔꯤꯕ ꯅꯣꯡꯄꯣꯛ ꯍꯩꯔꯣꯛ ꯌꯨꯊ ꯀ꯭ꯂꯕ꯫ ꯀꯥꯎꯕꯤꯔꯒꯅꯨ, ꯀꯥꯎꯕꯤꯔꯒꯅꯨ, ꯁꯨꯞꯅꯇꯒꯤ ꯂꯨꯄꯥ 100ꯅ ꯑꯥꯏꯐꯣꯟ ꯑꯅꯤ, ꯂꯦꯞꯇꯣꯞ ꯑꯃ, ꯐ꯭ꯔꯤꯖ ꯑꯃ, ꯂꯣꯏꯅꯅ ꯐ꯭ꯔꯤ ꯗ꯭ꯔꯣꯗ ꯔꯣꯌꯦꯜ ꯏꯟꯐꯤꯜꯒꯤ ꯃꯄꯨ ꯑꯣꯏꯕꯤꯌꯨ꯫ ꯃꯤꯌꯥꯝꯗ ꯅꯨꯡꯉꯥꯏꯔꯕ ꯄꯥꯎꯖꯦꯜ ꯑꯃꯇꯪ ꯄꯤꯖꯔꯤ, ꯃꯗꯨꯗꯤ ꯂꯥꯛꯂꯤꯕ ꯇꯥꯡ 9 ꯊꯥ 12 ꯏꯪ 2022 ꯏꯔꯥꯏ ꯅꯨꯃꯤꯠ ꯑꯁꯤꯗ ꯁ꯭ꯔꯤ ꯈꯥꯉꯦꯝꯕꯝ ꯁꯃꯥꯅꯟꯗ ꯑꯃꯗꯤ ꯈꯥꯉꯦꯝꯕꯝ ꯑꯣꯡꯕꯤ ꯅꯤꯂꯝ ꯗꯦꯕꯤ ꯑꯅꯤꯒꯤ ꯃꯆꯥꯅꯨꯄꯥ ꯈꯥꯉꯦꯝꯕꯝ ꯅꯤꯔꯖ ꯁꯤꯡ ꯃꯍꯥꯛꯀꯤ ꯆꯍꯤ 13 ꯁꯨꯕꯒꯤ ꯕꯔꯊꯗꯦꯒ ꯃꯔꯤ ꯂꯩꯅꯅ ꯏꯁꯩ ꯅꯣꯡꯃꯥꯏꯒꯤ ꯊꯧꯔꯝ ꯑꯃ ꯄꯕ꯭ꯂꯤꯛ ꯒ꯭ꯔꯥꯎꯟ ꯁꯃꯔꯥ ꯃꯌꯥꯏ ꯂꯩꯀꯥꯏ ꯅꯤꯌꯔ ꯀꯝꯃ꯭ꯌꯨꯅꯤꯇꯤ ꯍꯣꯜꯗ ꯄꯥꯡꯊꯣꯛꯆꯔꯒꯅꯤ꯫ ꯍꯥꯏꯔꯤꯕ ꯕꯔꯊꯗꯦꯒ ꯃꯔꯤ ꯂꯩꯅꯅ ꯄꯥꯡꯊꯣꯛꯆꯒꯗꯧꯔꯤꯕ ꯏꯁꯩ ꯑꯁꯤꯗ ꯃꯅꯤꯄꯨꯔꯒꯤ ꯃꯃꯤꯡ ꯂꯩꯔꯕ ꯁꯩꯁꯛꯄ ꯁꯩꯁꯛꯄꯤ ꯀꯌꯥꯅ ꯁꯔꯨꯛ ꯌꯥꯒꯗꯧꯔꯤ꯫ ꯅꯨꯄꯥ ꯈꯣꯟꯖꯦꯜꯗ AK ꯌꯥꯡꯒꯣꯏ, ꯍꯥꯃꯣꯝ ꯁꯗꯥꯅꯟꯗ, AJ Meisnam, James, Kennedy ꯈꯨꯃꯟ, ꯀꯨꯟꯖꯕꯤꯍꯥꯔꯤ, ꯀꯥꯏꯀꯨ ꯌꯨꯝꯅꯥꯝ ꯑꯃꯗꯤ ꯅꯨꯄꯤ ꯈꯣꯟꯖꯦꯜꯗ ꯕꯤꯗ꯭ꯌꯥꯔꯥꯅꯤ, ꯀꯥꯖꯜ, ꯁꯨꯔꯃꯥ ꯆꯅꯨ, ꯆꯤꯇ꯭ꯔ ꯑꯃꯗꯤ ꯂꯤꯟꯗꯥ꯫ ꯏꯁꯩ ꯑꯁꯤꯒꯤ ꯍꯣꯁꯠ ꯑꯣꯏꯕꯤꯒꯗꯕ ꯖꯦꯝꯁ ꯍꯩꯒ꯭ꯔꯨꯖꯝ ꯑꯃꯗꯤ ꯁꯨꯔ ꯑꯊꯣꯛꯄꯝ꯫ ꯏꯁꯩꯁꯤꯒꯤ ꯊꯋꯥꯏ ꯍꯥꯞꯄꯤꯔꯤꯕ ꯃ꯭ꯌꯨꯖꯤꯛ ꯁꯤꯔꯣꯏ ꯕꯦꯟ, ꯁꯥꯎꯟ ꯑꯃꯗꯤ ꯂꯥꯏꯠ ISS ꯈꯥꯉꯕꯣꯛ, ꯚꯦꯅ꯭ꯌꯨ ꯄꯕ꯭ꯂꯤꯛ ꯒ꯭ꯔꯥꯎꯟ ꯃꯌꯥꯏ ꯂꯩꯀꯥꯏ ꯁꯃꯔꯥꯝ꯫ ꯈꯪꯍꯟꯖꯕ, CBSEꯗ ꯑꯦꯐꯤꯂꯦꯠ ꯇꯧꯔꯕ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯄ꯭ꯔꯤ ꯅꯔꯁꯔꯤꯗꯒꯤꯅ ꯀ꯭ꯂꯥꯁ 9 ꯐꯥꯎꯕꯒꯤ ꯑꯦꯀꯥꯗꯃꯤꯛ ꯁꯦꯁꯟ ꯏꯪ 2023-24ꯒꯤ ꯑꯦꯗꯃꯤꯁꯟ ꯐꯣꯔꯝ ꯊꯥꯕ ꯑꯃꯗꯤ ꯑꯦꯗꯃꯤꯁꯟ ꯍꯧꯖꯔꯦ꯫ ꯑꯦꯀꯥꯗꯃꯤ ꯑꯁꯤꯅ ꯄꯤꯖꯔꯤꯕ ꯈꯨꯗꯣꯡꯆꯥꯕꯁꯤꯡꯗꯤ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯗꯦ ꯕꯣꯔꯗꯤꯡꯒꯤ ꯈꯨꯗꯣꯡꯆꯥꯕ ꯄꯤꯖꯔꯤ꯫ ꯕꯁ ꯁꯔꯚꯤꯁ ꯀꯛꯆꯤꯡ, ꯄꯂꯦꯜ, ꯋꯥꯕꯒꯥꯏ, ꯃꯥꯟꯇ, ꯈꯣꯡꯖꯣꯝ꯫ ꯂꯣꯏꯅ ꯂꯣꯏꯅꯅ ꯀ꯭ꯂꯥꯁ 9 ꯑꯃꯗꯤ 10ꯒꯤ ꯏꯪꯂꯤꯁ ꯒ꯭ꯔꯥꯃꯥꯔ ꯇꯥꯛꯄꯤ ꯇꯝꯕꯤꯅꯕ ꯑꯣꯖꯥ ꯑꯃ ꯄꯥꯝꯖꯩ꯫ ꯈꯪꯍꯟꯖꯔꯤꯕ ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ ꯀꯣꯟꯇꯦꯛ ꯅꯝꯕꯔ ꯄꯤꯖꯔꯤ, 9366424189꯫ ꯑꯃꯨꯛꯇꯪ ꯍꯟꯅ, 9366424189꯫ ꯀꯕꯤꯔꯥꯅꯤ ꯐꯨꯟꯗ꯭ꯔꯩꯃꯌꯨꯝ ꯖꯨꯕꯦꯗꯥꯕꯨ ꯊꯥꯒꯠꯆꯔꯤ꯫ ꯅꯨꯡꯁꯪ ꯍꯥꯏꯕꯗꯤ ꯄꯥꯏꯜꯁꯅ ꯃꯇꯝ ꯁꯥꯡꯅ ꯅꯥꯕ, ꯆꯤꯛꯄ, ꯄꯣꯝꯕ, ꯃꯅꯨꯡ ꯆꯪꯕ ꯌꯥꯗꯕ, ꯏ ꯇꯥꯕꯅꯆꯤꯡꯕ, ꯋꯥꯁꯔꯨꯝ ꯇꯣꯏꯅ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯃꯦꯗꯥꯝ ꯖꯨꯕꯦꯗꯥꯒꯤ ꯍꯤꯗꯥꯛ ꯑꯃꯨꯛꯇꯪ ꯊꯛꯄꯗ ꯄꯨꯡꯐꯥ ꯐꯕ ꯉꯝꯂꯦ꯫ ꯍꯥꯏꯔꯤꯕ ꯂꯥꯏꯅꯥ ꯑꯁꯤꯒꯤꯗꯃꯛ ꯆꯍꯤ ꯀꯌꯥ ꯂꯥꯌꯦꯡꯗꯨꯅ ꯂꯥꯛꯂꯕ ꯀꯕꯤꯔꯥꯅꯤ ꯐꯨꯟꯗ꯭ꯔꯩꯃꯌꯨꯝ ꯖꯨꯕꯦꯗꯥꯅꯤ꯫ ꯃꯦꯗꯥꯝ ꯀꯕꯤꯔꯥꯅꯤ ꯐꯨꯟꯗ꯭ꯔꯩꯃꯌꯨꯝ ꯖꯨꯕꯦꯗꯥꯒꯤ ꯂꯥꯌꯦꯡꯐꯝ ꯃꯐꯝ ꯑꯍꯨꯝ ꯄꯤꯖꯔꯤ꯫ ꯑꯍꯥꯟꯕꯗ ꯕꯦꯡꯒꯨꯟ ꯃꯈꯥ ꯃꯦꯟ ꯔꯣꯗ, ꯑꯅꯤꯁꯨꯕꯗ ꯌꯥꯏꯔꯤꯄꯣꯛ ꯀꯦꯀ꯭ꯔꯨ, ꯑꯍꯨꯝꯁꯨꯕꯗ ꯈꯨꯃꯟ ꯂꯝꯄꯥꯛ ꯉꯝꯗ꯭ꯌꯨꯂꯣꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ 9402783274 ꯑꯃꯗꯤ 9856601688꯫ ꯀꯕꯤꯔꯥꯅꯤ ꯐꯨꯟꯗ꯭ꯔꯩꯃꯌꯨꯝ ꯖꯨꯕꯦꯗꯥꯒꯤ ꯍꯤꯗꯥꯛ ꯊꯛꯄꯗ ꯐꯈ꯭ꯔꯕ ꯃꯤꯑꯣꯏꯁꯤꯡ: H ꯂꯥꯡꯉꯝꯕ, ꯎꯆꯤꯋꯥ, ꯁꯅꯥꯕꯝ ꯊꯣꯡꯂꯦꯟ ꯁꯤꯡ, ꯌꯥꯏꯔꯤꯄꯣꯛ ꯌꯥꯝꯕꯦꯝ, ꯊꯣꯡꯒ꯭ꯔꯥꯝ ꯅꯕꯗꯤꯞ ꯁꯤꯡ, ꯇꯦꯟꯊꯥ꯫ ꯌꯦꯡꯈꯣꯝ ꯑꯦꯗꯤꯗꯥꯁ ꯁꯤꯡ, ꯀꯛꯆꯤꯡ ꯃꯌꯥꯏ ꯂꯩꯀꯥꯏ꯫ ꯃꯥꯏꯕꯝ ꯃꯥꯏꯃꯨ ꯁꯤꯡ, ꯎꯔꯨꯞ ꯃꯌꯥꯏ ꯂꯩꯀꯥꯏ꯫ ꯁꯣꯏꯕꯝ ꯂꯩꯔꯦꯟꯇꯣꯟ, ꯂꯩꯁꯥꯡꯊꯦꯝ꯫ ꯍꯥꯎꯕꯝ ꯏꯕꯦꯝꯆꯥ, ꯂꯂꯥꯝꯕꯨꯡ ꯃꯈꯣꯡ꯫ ꯑꯌꯦꯛꯄꯝ ꯒꯨꯂꯥꯞ ꯁꯤꯡ, ꯂꯐꯨꯄꯥꯠ ꯇꯦꯔꯥ ꯄꯥꯔꯠ 2꯫ ꯁꯣꯔꯣꯖꯤꯅꯤ, ꯁꯦꯛꯃꯥꯏꯖꯤꯡ꯫ ꯇꯈꯦꯂꯦꯝꯕꯝ ꯁꯨꯁꯤꯀꯥꯟꯇ ꯁꯤꯡ, ꯀꯩꯅꯧ ꯊꯣꯡꯈꯥ꯫ ꯇꯤ.ꯑꯩꯆ. ꯑꯦꯀꯥꯁꯤꯅꯤ, ꯃꯨꯇꯨꯝ ꯐꯤꯕꯣꯡ ꯃꯌꯥꯏ ꯂꯩꯀꯥꯏ꯫ ꯔꯥꯁꯤꯗꯥ, ꯏꯔꯣꯡ ꯆꯦꯁꯥꯕ ꯃꯌꯥꯏ ꯂꯩꯀꯥꯏ꯫ ꯍꯥꯎꯕꯝ ꯏꯕꯣꯝꯆꯥ, ꯂꯂꯥꯝꯕꯨꯡ ꯃꯈꯣꯡ꯫ ꯑꯦꯁ. ꯅꯔꯦꯁ, ꯁꯒꯣꯜꯕꯟ ꯃꯣꯏꯔꯥꯡ ꯍꯅꯨꯕ꯫ ꯗꯥꯏꯃꯟ ꯇꯤꯚꯤ ꯌꯦꯡꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯈꯥ ꯆꯠꯊꯖꯔꯛꯄꯗ ꯂꯥꯟꯊꯣꯛꯆꯔꯤ ꯉꯁꯤꯒꯤ ꯔꯥꯁꯤꯐꯜ ꯑꯃꯗꯤ ꯃꯇꯝ ꯃꯇꯝꯒꯤ ꯋꯥꯐꯝ꯫ ꯑꯍꯥꯟꯕꯗ ꯂꯥꯟꯊꯣꯛꯆꯔꯤ ꯉꯁꯤꯒꯤ ꯔꯥꯁꯤꯐꯜ꯫ ꯃꯦꯁ ꯔꯥꯁꯤ, ꯃꯣꯡ ꯍꯥꯗꯕ ꯑꯃꯗꯤ ꯆꯤꯟ ꯀꯟꯗꯕꯅ ꯌꯥꯏꯐꯒꯗꯕ ꯅꯨꯃꯤꯠꯅꯤ꯫ ꯏꯃꯨꯡ ꯃꯅꯨꯡ ꯅꯠꯇꯅ ꯀꯅꯥꯒꯁꯨ ꯂꯣꯏꯅꯒꯅꯨ, ꯑꯊꯦꯡꯕꯗ ꯀꯥꯟꯅꯕ ꯐꯪꯖꯒꯅꯤ꯫ ꯊꯤꯖꯤꯟꯕ ꯀꯜꯂꯨ, ꯂꯩꯁꯥ ꯄꯥꯈꯪꯁꯤꯡꯒꯤ ꯑꯣꯏꯅ ꯃꯇꯝ ꯍꯧꯍꯟꯈꯣ꯫ ꯕ꯭ꯔꯤꯁ ꯔꯥꯁꯤ, ꯋꯥꯈꯜ ꯅꯨꯡꯉꯥꯏꯖꯕ, ꯁꯦꯟꯗꯣꯡ ꯌꯥꯝꯅ ꯐꯪꯖꯕ, ꯂꯧꯁꯤꯡ ꯆꯥꯎꯕꯅ ꯋꯥꯈꯜ ꯇꯥꯃꯤꯟꯅꯕ ꯌꯥꯕ ꯅꯨꯃꯤꯠꯅꯤ꯫ ꯃꯤꯇꯣꯞ ꯊꯥꯖꯒꯅꯨ, ꯌꯦꯠꯅꯕꯁꯨ ꯌꯥꯎꯔꯨꯅꯨ, ꯃꯥꯡꯒꯅꯤ꯫ ꯂꯩꯁꯥ ꯄꯥꯈꯪꯁꯤꯡꯒꯤ ꯑꯣꯏꯅ ꯄꯨꯛꯅꯤꯡ ꯄꯦꯟꯖꯒꯅꯤ꯫ ꯃꯤꯊꯨꯟ ꯔꯥꯁꯤ, ꯃꯤꯋꯥ ꯍꯦꯟꯅ ꯂꯧꯔꯕ, ꯂꯧꯁꯤꯡ ꯆꯥꯎꯕ ꯃꯤꯒꯤ ꯋꯥ ꯇꯥꯗ꯭ꯔꯕꯗꯤ ꯃꯥꯡꯖꯒꯗꯕ ꯂꯩ, ꯑꯗꯨꯕꯨ ꯅꯤꯡꯍꯟꯅꯗ꯭ꯔꯕ ꯑꯔꯥꯞꯄꯒꯤ ꯃꯇꯦꯡ ꯂꯧꯕꯗꯤ ꯁꯣꯏꯗꯅ ꯃꯥꯏ ꯄꯥꯛꯀꯅꯤ꯫ ꯂꯩꯁꯥ ꯄꯥꯈꯪꯁꯤꯡꯒꯤ ꯑꯣꯏꯅ ꯆꯔꯥꯡꯅꯕꯅ ꯃꯥꯡꯖꯒꯅꯤ꯫ ꯀꯔꯀꯠ ꯔꯥꯁꯤ, ꯂꯥꯏꯕꯛ ꯐꯕꯅ ꯁꯦꯜ ꯊꯨꯝꯒꯤ ꯂꯝꯗ ꯑꯃꯗꯤ ꯑꯅꯧꯕ ꯊꯕꯛ ꯊꯧꯔꯝꯗ ꯃꯥꯏ ꯄꯥꯛꯀꯅꯤ꯫ ꯃꯤꯇꯣꯞ ꯂꯣꯏꯅꯕ ꯑꯅꯝ ꯇꯥꯟꯕꯅ ꯅꯔꯜ ꯃꯥꯡꯕꯁꯨ ꯌꯥꯏ꯫ ꯂꯩꯁꯥ ꯄꯥꯈꯪꯁꯤꯡꯒꯤ ꯑꯣꯏꯅ ꯃꯤꯋꯥ ꯊꯥꯖꯒꯅꯨ, ꯐꯒꯅꯤ꯫ ꯁꯤꯡꯍ ꯔꯥꯁꯤ, ꯋꯥꯈꯜ ꯊꯣꯛꯀꯅꯤ, ꯅꯤꯡꯕꯗꯨꯃꯛ ꯄꯥꯡꯕ ꯌꯥꯒꯅꯤ, ꯋꯥꯅꯣꯝ ꯊꯧꯅꯣꯝ ꯀꯥꯟꯅꯒꯅꯤ, ꯃꯔꯨꯞ ꯃꯄꯥꯡ ꯑꯐꯕ ꯐꯪꯖꯒꯅꯤ, ꯋꯥ ꯉꯥꯡꯕ ꯆꯦꯛꯁꯤꯟꯗ꯭ꯔꯕꯗꯤ ꯆꯣꯞꯄ ꯌꯥꯏ꯫ ꯂꯩꯁꯥ ꯄꯥꯈꯪꯁꯤꯡꯒꯤ ꯑꯣꯏꯅ ꯆꯤꯟ ꯀꯟꯒꯅꯨ꯫ ꯀꯟꯌꯥ ꯔꯥꯁꯤ, ꯃꯔꯨꯞ ꯃꯄꯥꯡꯅ ꯊꯥꯒꯠꯄꯤꯒꯅꯤ, ꯊꯕꯛ ꯍꯩꯒꯅꯤ, ꯑꯆꯨꯝꯕꯅ ꯂꯥꯛꯆꯒꯅꯤ꯫ ꯑꯌꯦꯠꯄ ꯈꯔ ꯆꯦꯜꯂꯁꯨ ꯑꯉꯝꯕꯅ ꯆꯥꯜꯂꯤ꯫ ꯃꯍꯨ ꯆꯥꯎꯕꯗꯩꯗꯤ ꯌꯥꯝꯅ ꯆꯦꯛꯁꯤꯜꯂꯨ꯫ ꯂꯩꯁꯥ ꯄꯥꯈꯪꯁꯤꯡꯒꯤ ꯑꯣꯏꯅ ꯉꯥꯡꯊꯣꯛꯄꯗꯤ ꯄꯛꯆꯒꯅꯤ꯫ ꯇꯨꯂꯥ ꯔꯥꯁꯤ, ꯍꯟꯊꯕ ꯂꯣꯏꯅꯔꯕ, ꯂꯝ ꯆꯠꯄ, ꯅꯥꯄꯜ ꯇꯧꯔꯕ ꯑꯃꯗꯤ ꯆꯔꯥꯡꯅꯔꯕ ꯃꯥꯡꯕ ꯌꯥꯕꯗꯩ ꯆꯦꯛꯁꯤꯜꯂꯨ꯫ ꯃꯤꯌꯥꯝꯒꯤ ꯃꯇꯦꯡꯗꯤ ꯐꯪꯒꯅꯤ, ꯍꯛꯆꯥꯡ ꯅꯨꯡꯉꯥꯏꯒꯅꯤ꯫ ꯂꯩꯁꯥ ꯄꯥꯈꯪꯁꯤꯡꯒꯤ ꯑꯣꯏꯅ ꯊꯦꯡꯂꯞꯅ ꯃꯔꯤ ꯐꯒꯅꯤ꯫ ꯕ꯭ꯔꯤꯁꯤꯛ ꯔꯥꯁꯤ, ꯄꯥꯡꯅꯤꯡꯕ ꯊꯕꯛ ꯄꯥꯡꯕꯗ ꯀꯣꯛ ꯁꯥꯔꯁꯨ ꯅꯥꯏꯇꯣꯝ ꯋꯥꯔꯦꯞ ꯂꯧꯕ ꯍꯩꯕ ꯋꯥꯠꯄ ꯂꯩꯒꯅꯤ꯫ ꯂꯟꯗꯤ ꯆꯥꯎꯈꯠꯀꯅꯤ, ꯑꯉꯝꯕꯅ ꯊꯣꯏꯅ ꯆꯥꯟꯕꯤꯒꯅꯤ꯫ ꯂꯩꯁꯥ ꯄꯥꯈꯪꯁꯤꯡꯒꯤ ꯑꯣꯏꯅ ꯃꯔꯤ ꯐꯒꯅꯤ꯫ ꯙꯅꯨ ꯔꯥꯁꯤ, ꯇꯨꯡꯒꯤ ꯄꯣꯔꯝ ꯁꯤꯟꯕ ꯍꯩꯕ ꯋꯥꯠꯀꯅꯤ, ꯌꯦꯠꯅꯕꯅ ꯅꯔꯜ ꯃꯌꯦꯡ ꯇꯥꯒꯅꯤ, ꯊꯤꯕ ꯍꯨꯝꯕ ꯀꯜꯂꯨ, ꯁꯦꯟꯗꯣꯡꯁꯨ ꯈꯔꯗꯤ ꯐꯪꯒꯅꯤ, ꯅꯆꯥ ꯅꯅꯥꯏ ꯆꯥꯎꯈꯠꯀꯅꯤ, ꯂꯩꯁꯥ ꯄꯥꯈꯪꯁꯤꯡꯒꯤ ꯑꯣꯏꯅ ꯅꯤꯡꯕ ꯊꯨꯡꯒꯅꯤ꯫ ꯃꯀꯔ ꯔꯥꯁꯤ, ꯌꯦꯠꯅꯕ, ꯆꯔꯥꯡꯅꯕ, ꯅꯈꯥ ꯊꯥꯕ ꯑꯃꯗꯤ ꯃꯤꯇꯣꯞ ꯂꯣꯏꯅꯕꯅ ꯃꯥꯡꯕ ꯍꯦꯟꯒꯅꯤ꯫ ꯌꯥꯔꯒꯗꯤ ꯂꯥꯏ ꯒꯨꯔꯨꯒꯤ ꯋꯥ ꯇꯥꯕꯅ ꯈ꯭ꯋꯥꯏꯗꯒꯤ ꯌꯥꯏꯐꯒꯗꯕ ꯅꯨꯃꯤꯠꯅꯤ꯫ ꯂꯩꯁꯥ ꯄꯥꯈꯪꯁꯤꯡꯒꯤ ꯑꯣꯏꯅ ꯄꯨꯛꯅꯤꯡ ꯐꯥꯊꯅ ꯂꯩꯈꯣ꯫ ꯀꯨꯝꯚ ꯔꯥꯁꯤ, ꯃꯔꯨꯞ ꯃꯄꯥꯡ ꯂꯣꯏꯅꯕ ꯀꯥꯟꯅꯒꯅꯤ꯫ ꯑꯣꯖꯥ ꯒꯨꯔꯨꯅꯁꯨ ꯌꯥꯝꯅ ꯆꯥꯜꯂꯤ, ꯈꯨꯗꯣꯡꯆꯥꯕ ꯃꯥꯡꯍꯟꯒꯅꯨ꯫ ꯏꯃꯨꯡ ꯃꯅꯨꯡ ꯂꯣꯏꯅꯕꯅ ꯃꯤꯀꯣꯛ ꯊꯣꯡꯅ ꯊꯧ ꯄꯥꯡꯒꯅꯤ꯫ ꯂꯩꯁꯥ ꯄꯥꯈꯪꯁꯤꯡꯒꯤ ꯑꯣꯏꯅ ꯃꯔꯤ ꯐꯒꯠꯂꯤ꯫ ꯑꯔꯣꯏꯕꯗ ꯃꯤꯅ ꯔꯥꯁꯤ, ꯌꯦꯛꯅꯕꯅ ꯂꯥꯟꯅ ꯄꯥꯎꯊꯣꯛꯄꯤꯒꯅꯤ, ꯅꯣꯂꯨꯛꯅ ꯆꯠꯄ ꯐꯒꯅꯤ꯫ ꯑꯐꯕ ꯃꯔꯨꯞꯀꯤ ꯃꯇꯦꯡꯅ ꯊꯧ ꯄꯥꯡꯒꯅꯤ, ꯊꯧꯅꯥ ꯐꯨꯗꯣꯛꯄꯁꯨ ꯊꯣꯏꯅ ꯀꯥꯟꯅꯒꯅꯤ꯫ ꯂꯩꯁꯥ ꯄꯥꯈꯪꯁꯤꯡꯒꯤ ꯑꯣꯏꯅ ꯂꯥꯏꯕꯛ ꯐꯒꯅꯤ꯫ ꯉꯁꯤꯒꯤ ꯃꯇꯝ ꯃꯇꯝꯒꯤ ꯋꯥꯐꯝꯗ ꯄꯨꯗꯨꯅ ꯂꯥꯛꯆꯔꯤ, ꯂꯥꯜꯍꯧ ꯂꯨꯞ 25ꯒꯤꯁꯨ ꯃꯤꯌꯥꯝꯅ ꯃꯥꯌꯣꯛꯇ ꯂꯦꯞꯂꯛꯂꯤꯕ ꯀꯔꯤꯒꯤꯅꯣ? ꯑꯋꯥꯡ ꯅꯣꯡꯄꯣꯛ ꯁ꯭ꯇꯦꯠꯁꯤꯡ ꯈꯛꯇꯒꯤ ꯋꯥꯐꯝ ꯅꯠꯇꯅ ꯏꯟꯗꯤꯌꯥ ꯂꯩꯉꯥꯛꯅ ꯂꯩꯕꯥꯛꯁꯤꯗ ꯃꯈꯜ ꯑꯃꯠꯇꯒꯤ ꯂꯥꯜꯍꯧꯕꯒꯤ ꯏꯔꯥꯡ ꯂꯩꯍꯟꯕ ꯄꯥꯝꯗꯦ, ꯂꯩꯍꯟꯅꯤꯡꯗꯦ꯫ ꯃꯁꯤꯒꯤ ꯃꯌꯦꯛ ꯂꯥꯔꯕ ꯊꯧꯗꯣꯛꯁꯤꯡ ꯂꯩꯕꯥꯛꯁꯤꯒꯤ ꯃꯤꯌꯥꯝꯅ ꯁꯪ ꯁꯪ ꯎꯈ꯭ꯔꯕꯅꯤ꯫ ꯂꯣꯏꯅꯃꯛ ꯀꯠꯊꯣꯛꯂꯨꯗ꯭ꯔꯕꯁꯨ ꯈꯥꯂꯤꯁꯇꯥꯟꯒꯤ ꯑꯀꯟꯕ ꯃꯨꯚꯃꯦꯟ ꯆꯠꯊꯔꯛꯈꯤꯕ ꯄꯟꯖꯥꯕꯇ ꯃꯌꯥꯏ ꯀꯃꯥꯏ ꯇꯧꯕꯒꯦ? ꯂꯤꯃꯤꯠ ꯌꯨꯅꯥꯏꯇꯦꯗ ꯂꯤꯕꯔꯦꯁꯟ ꯐ꯭ꯔꯟꯠ, TUFLꯒꯤ ꯂꯥꯏꯕꯛꯅ ꯀꯔꯤ ꯑꯣꯏꯈꯤ? ꯃꯄꯨꯝ ꯑꯣꯏꯕ ꯁ꯭ꯇꯦꯠ ꯑꯃ ꯑꯣꯏꯔꯛꯈꯤꯕ ꯖꯝꯃꯨ ꯑꯦꯟ ꯀꯥꯁꯃꯤꯔꯗ ꯀꯔꯤ ꯊꯣꯔꯛꯈꯤ? ꯌꯨꯝꯊꯪꯅꯔꯤꯕ ꯂꯩꯕꯥꯛꯁꯤꯡꯗꯒꯤ ꯀ꯭ꯔꯣꯁ ꯕꯣꯔꯗꯔ ꯇꯦꯔꯣꯔꯤꯖꯝꯒꯤ ꯊꯕꯛ ꯊꯧꯑꯣꯡꯁꯤꯡ ꯐꯥꯎꯕ ꯊꯤꯡꯅꯕꯅꯤ ꯍꯥꯏꯗꯨꯅ ꯖꯝꯃꯨ ꯑꯃꯁꯨꯡ ꯀꯥꯁꯃꯤꯔꯗ ꯄꯤꯔꯛꯄ ꯁ꯭ꯄꯦꯁꯦꯜ ꯁ꯭ꯇꯦꯇꯁ ꯐꯥꯎꯕꯒꯤ ꯄ꯭ꯔꯣꯚꯤꯖꯟꯁ ꯄꯥꯔꯂꯤꯌꯥꯃꯦꯟꯠꯇ ꯄꯨꯊꯣꯛꯂꯒ ꯁꯦꯝꯗꯣꯛꯅꯤꯡꯕ ꯃꯑꯣꯡꯗ ꯑꯣꯏꯍꯟꯈꯤꯕꯅꯤ꯫ ꯅꯣꯔꯊ ꯏꯁ꯭ꯠ ꯁ꯭ꯇꯦꯠꯇ ꯌꯦꯡꯂꯨꯔꯕꯁꯨ ꯑꯗꯨꯉꯩ ꯀꯨꯝꯖꯥ 1975ꯒꯤ ꯁꯤꯂꯣꯡ ꯑꯦꯀꯣꯔꯗ ꯌꯥꯎꯅ ꯃꯤꯖꯣꯔꯥꯝꯒꯤ ꯃꯤꯖꯣ ꯅꯦꯁꯅꯦꯜ ꯐ꯭ꯔꯟꯠ, MNFꯀꯤ ꯂꯥꯏꯕꯛ ꯀꯔꯤ ꯑꯣꯏꯈꯤꯕꯒꯦ? ꯍꯧꯖꯤꯛ ꯆꯍꯤ ꯀꯌꯥ ꯂꯤꯁꯥꯡ ꯁꯤꯠꯅ ꯆꯠꯊꯔꯛꯂꯤꯕ ꯅꯥꯒꯥꯂꯦꯟꯒꯤ ꯂꯥꯜꯍꯧꯂꯨꯞꯁꯤꯡꯒꯤ ꯄꯤꯁ ꯄ꯭ꯔꯣꯁꯦꯁꯅ ꯀꯔꯝꯕ ꯐꯤꯕꯝꯗ ꯂꯩꯔꯤꯕꯒꯦ ꯍꯥꯏꯕꯁꯤ ꯄꯨꯝꯅꯃꯛꯅ ꯈꯪꯕ ꯄꯣꯠꯅꯤ꯫ ꯏꯁꯝ ꯁꯝꯕꯗ ꯏꯟꯗꯤꯌꯥ ꯂꯩꯉꯥꯛꯅ ꯃꯈꯣꯏꯒꯤ ꯃꯊꯛꯇ ꯑꯃꯁꯨꯡ ꯃꯈꯣꯏꯒꯤ ꯃꯈꯥꯗ ꯂꯩꯕ ꯁ꯭ꯇꯦꯠ ꯂꯩꯉꯥꯛꯁꯤꯡꯒꯤ ꯃꯔꯛꯇ ꯅꯠꯇ꯭ꯔꯒ ꯂꯩꯉꯥꯛ ꯑꯅꯤꯒꯤ ꯇꯨꯅ ꯃꯥꯌꯣꯛꯇ ꯃꯈꯜ ꯑꯃꯠꯇꯒꯤ ꯂꯥꯜꯍꯧ ꯍꯧꯔꯛꯄ, ꯈꯨꯠꯂꯥꯏ ꯄꯥꯏꯕꯒꯤ ꯂꯥꯟ ꯇꯧꯔꯛꯄ ꯄꯥꯝꯗꯦ꯫ ꯃꯔꯨꯑꯣꯏꯅ ꯏꯟꯗꯤꯌꯥꯒꯤ ꯐꯤꯕꯥꯟꯅꯨꯡꯗꯒꯤ ꯇꯣꯈꯥꯏ ꯇꯥꯖꯔꯒꯦ ꯍꯥꯏꯔꯛꯄ ꯀꯥꯡꯕꯨꯗꯅ ꯑꯃꯨꯛꯀ ꯍꯦꯟꯅ ꯑꯀꯟꯕ ꯃꯤꯠꯌꯦꯡꯁꯤꯡ ꯌꯦꯡꯉꯤ꯫ ꯃꯊꯧ ꯇꯥꯕꯗꯤ ꯍꯥꯏꯕ ꯊꯕꯛ ꯊꯧꯔꯝ ꯀꯌꯥ ꯄꯥꯏꯈꯠꯂꯛꯂꯤ꯫ ꯑꯗꯨꯝ ꯑꯣꯏꯅꯃꯛ, ꯏꯟꯗꯤꯌꯥ ꯂꯩꯉꯥꯛꯅ ꯈꯨꯠꯂꯥꯏ ꯄꯥꯏꯕꯒꯤ ꯂꯥꯜꯍꯧ ꯂꯩꯍꯟꯅꯤꯡꯗꯕ ꯑꯃꯁꯨꯡ ꯂꯩꯕꯥꯛꯁꯤꯗꯒꯤ ꯇꯣꯉꯥꯜꯂꯒꯦ ꯍꯥꯏꯔꯛꯄ ꯋꯥꯐꯝꯗꯗꯤ ꯀꯟꯗꯤꯁꯟ ꯑꯃꯠꯇꯗ ꯌꯥꯁꯤꯟꯅꯕ ꯇꯧꯔꯣꯏ ꯍꯥꯏꯕꯁꯤꯃꯗꯤ ꯃꯌꯦꯛ ꯄꯨꯝꯁꯦꯡ ꯁꯦꯡꯂꯕ ꯋꯥꯐꯝꯅꯤ꯫ ꯑꯗꯨꯕꯨ ꯏꯟꯗꯤꯌꯥ ꯑꯃꯁꯨꯡ ꯁ꯭ꯇꯦꯠ ꯂꯩꯉꯥꯛꯁꯤꯡꯒꯤ ꯂꯦꯞꯂꯛꯂꯤꯕ ꯐꯤꯔꯦꯞꯁꯤꯗꯗꯤ ꯄꯨꯡꯍꯣꯡ ꯍꯣꯡꯗꯣꯛꯇ꯭ꯔꯕꯁꯨ ꯑꯅꯤꯡꯕ ꯑꯄꯥꯝꯕ ꯈꯔꯗꯤ ꯐꯪꯒꯅꯤ ꯈꯜꯂꯛꯄ ꯀꯥꯡꯕꯨꯗꯤ ꯏꯟꯗꯤꯌꯥ ꯑꯃꯁꯨꯡ ꯁ꯭ꯇꯦꯠ ꯂꯩꯉꯥꯛꯁꯤꯡꯒ ꯍꯛꯊꯦꯡꯅꯅ ꯐꯝꯃꯤꯟꯅꯗꯨꯅ ꯋꯥꯔꯤ ꯋꯥꯇꯥꯏ ꯁꯥꯟꯅꯕꯒꯤ ꯂꯝꯕꯤꯔꯣꯝꯗ ꯆꯪꯁꯤꯜꯂꯛꯂꯤ꯫ ꯑꯗꯨꯝ ꯑꯣꯏꯅꯃꯛ, ꯇꯥꯜꯂꯤꯕ ꯄꯟꯊꯨꯡ ꯑꯃꯁꯨꯡ ꯐꯪꯅꯤꯡꯂꯤꯕ ꯄꯥꯟꯗꯝ ꯑꯗꯨ ꯍꯔꯥꯎ ꯍꯔꯥꯎꯅ ꯑꯃꯁꯨꯡ ꯌꯥꯅꯤꯡꯕ ꯄꯤꯔꯛꯂꯣꯏ ꯈꯪꯕ ꯀꯥꯡꯕꯨꯗꯤ ꯋꯥꯔꯤ ꯁꯥꯟꯅꯕꯔꯣꯝꯗ ꯀꯨꯝꯊꯔꯛꯇ꯭ꯔꯤ꯫ ꯃꯈꯣꯏꯅ ꯄꯥꯝꯂꯤꯕ ꯑꯗꯨꯃꯛꯅ ꯑꯦꯖꯦꯟꯗꯥ ꯑꯣꯏꯗ꯭ꯔꯕꯗꯤ ꯑꯣꯟꯁꯤꯟꯅꯗꯨꯅ ꯋꯥꯔꯤ ꯁꯥꯟꯅꯔꯣꯏ ꯍꯥꯏꯗꯨꯅ ꯊꯣꯔꯛꯇ꯭ꯔꯤ꯫ ꯃꯈꯣꯏꯒꯤ ꯂꯥꯟꯊꯦꯡ ꯂꯦꯞꯇꯅ ꯆꯠꯊꯔꯛꯂꯤ꯫ ꯃꯇꯥꯡ ꯑꯁꯤ ꯌꯧꯔꯛꯄꯗ ꯃꯅꯤꯄꯨꯔꯒꯤ ꯑꯣꯏꯅ ꯌꯦꯡꯕ ꯌꯥꯕꯗ ꯍꯧꯖꯤꯛ ꯏꯟꯗꯤꯌꯥ ꯑꯃꯁꯨꯡ ꯁ꯭ꯇꯦꯠ ꯂꯩꯉꯥꯛꯀ ꯁꯁꯄꯦꯟꯁꯟ ꯑꯣꯐ ꯑꯣꯄꯔꯦꯁꯟ, ꯁꯣꯒꯤ ꯑꯌꯥꯕ ꯊꯝꯂꯛꯂꯤꯕ ꯂꯥꯜꯍꯧꯂꯨꯞ 25ꯒꯤ ꯃꯥꯌꯣꯛꯇ ꯃꯤꯌꯥꯝꯅ ꯅꯣꯡꯃ ꯅꯣꯡꯃꯒꯤ ꯂꯦꯞꯂꯛꯄ ꯍꯧꯔꯛꯂꯤꯕ ꯀꯔꯤꯒꯤꯅꯣ ꯍꯥꯏꯕꯁꯤ ꯍꯧꯒꯠꯂꯛꯄ ꯇꯥꯟꯖꯥꯁꯤꯗ ꯅꯩꯅꯍꯧꯕ ꯆꯨꯝꯒꯅꯤ꯫ ꯁꯣ ꯇꯧꯅꯔꯛꯂꯤꯕꯅ ꯑꯄꯨꯟꯕ ꯂꯥꯜꯍꯧꯂꯨꯞꯁꯤꯡꯒꯤ ꯑꯁꯤꯒꯤ ꯑꯅꯤ ꯊꯣꯛꯅ ꯅꯥꯛꯄꯥꯛ ꯇꯥꯅ ꯀꯨꯀꯤ ꯅꯦꯁꯅꯦꯜ ꯑꯣꯔꯒꯅꯥꯏꯖꯦꯁꯟ, KNO, ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯀꯤ ꯃꯈꯥꯗ ꯂꯩꯕꯅꯤ꯫ ꯑꯄꯨꯟꯂꯨꯞ ꯑꯅꯤꯁꯤꯒꯤ ꯃꯈꯥꯗ ꯂꯩꯔꯤꯕ ꯂꯥꯜꯍꯧꯂꯨꯞ 25ꯒꯤ ꯃꯅꯨꯡꯗ KNOꯒꯤ ꯃꯈꯥꯗ ꯂꯩꯕꯅ 17ꯅꯤ, ꯑꯗꯨꯒ UPFꯀꯤ ꯃꯈꯥꯗ ꯂꯩꯕꯅ ꯅꯤꯄꯥꯟꯅꯤ꯫ ꯁꯣꯒꯤ ꯌꯥꯅꯆꯦ ꯑꯣꯒꯁ 25, ꯏꯪ 2004ꯗ ꯏꯟꯗꯤꯌꯥ ꯑꯃꯁꯨꯡ ꯁ꯭ꯇꯦꯠ ꯂꯩꯉꯥꯛꯀꯤ ꯃꯤꯍꯨꯠꯁꯤꯡꯒ ꯈꯨꯌꯦꯛ ꯄꯤꯅꯈꯤꯕꯅꯤ꯫ ꯃꯇꯝꯗꯨꯗꯗꯤ ꯍꯧꯖꯤꯛ ꯐꯥꯎꯕꯗ KNO ꯑꯃꯁꯨꯡ UPFꯀꯤ ꯃꯈꯥꯗ ꯇꯣꯉꯥꯟ ꯇꯣꯉꯥꯟꯕ ꯗꯤꯁꯇ꯭ꯔꯤꯛꯁꯤꯡꯗ ꯗꯦꯖꯤꯒꯅꯦꯇꯦꯗ ꯀꯦꯝꯞ ꯇꯔꯦꯠ ꯇꯔꯦꯠ ꯍꯥꯡꯗꯣꯛꯇꯨꯅ ꯊꯝꯂꯛꯂꯤꯕꯅꯤ꯫ ꯑꯗꯨꯕꯨ ꯅꯥꯀꯜ ꯑꯍꯨꯝꯒꯤ ꯃꯔꯛꯇꯒꯤ ꯖꯣꯏꯟꯠ ꯃꯣꯅꯤꯇꯔꯤꯡ ꯒ꯭ꯔꯨꯞ, JMG ꯐꯥꯎꯕ ꯁꯦꯝꯗꯨꯅ ꯌꯥꯅꯕ ꯒ꯭ꯔꯥꯎꯟ ꯔꯨꯜꯁꯤꯡꯅ ꯌꯣꯝꯁꯤꯟꯗꯨꯅ ꯊꯝꯂꯛꯂꯤꯕ ꯁꯣꯒꯤ ꯂꯥꯜꯍꯧꯂꯨꯞꯁꯤꯡꯒꯤ ꯃꯥꯌꯣꯛꯇ ꯃꯤꯌꯥꯝ ꯍꯧꯔꯛꯂꯤꯕ ꯀꯔꯤꯒꯤꯅꯣ ꯍꯥꯏꯕꯁꯤ ꯌꯥꯅꯕꯒꯤ ꯈꯨꯌꯦꯛ ꯄꯤꯅꯔꯤꯕ ꯌꯨꯅꯤꯌꯟ ꯑꯃꯁꯨꯡ ꯁ꯭ꯇꯦꯠ ꯂꯩꯉꯥꯛꯅꯁꯨ ꯃꯨꯟꯅ ꯈꯪꯒꯗꯕꯅꯤ꯫ KNO ꯑꯃꯁꯨꯡ UPFꯄꯨ ꯃꯃꯥꯏ ꯆꯨꯝꯂꯤꯕ ꯃꯤꯑꯣꯏꯁꯤꯡ ꯑꯃꯗꯤ ꯃꯈꯣꯏꯒꯤ ꯈꯨꯠꯄꯨ ꯑꯅꯤꯁꯤꯗ ꯌꯥꯎꯔꯤꯕ ꯀꯥꯡꯂꯨꯞꯁꯤꯡꯅꯁꯨ ꯈꯪꯒꯗꯕꯅꯤ꯫ ꯍꯧꯖꯤꯛ ꯍꯧꯒꯠꯂꯛꯄꯗ ꯉꯥꯏꯔꯤꯉꯩꯗ ꯃꯁꯤꯒꯤ ꯆꯞ ꯆꯥꯕ ꯃꯔꯝꯁꯤꯡ ꯈꯪꯗꯣꯛꯇꯨꯅ ꯄꯨꯡꯂꯣꯟꯒꯤ ꯃꯇꯨꯡ ꯏꯟꯅ ꯖꯒꯣꯏ ꯁꯥꯍꯧꯗ꯭ꯔꯕꯗꯤ ꯃꯤꯌꯥꯝꯒꯤ ꯃꯥꯏꯀꯩꯗꯒꯤ ꯄꯨꯡꯂꯣꯟ ꯀꯥꯏꯔꯛꯄꯗ ꯑꯐꯕ ꯑꯣꯏꯔꯛꯂꯣꯏ꯫ ꯑꯅꯤ ꯁꯣꯛꯅꯕ ꯂꯥꯟꯗ ꯈꯨꯠꯁꯨ ꯈꯨꯠꯂꯥꯏ ꯑꯐꯕ ꯃꯔꯥꯡ ꯀꯥꯏꯅ ꯈꯛꯇꯅ ꯃꯥꯏ ꯄꯥꯛꯀꯅꯤ ꯍꯥꯏꯕ ꯂꯩꯇꯕꯅꯤ꯫ ꯂꯥꯟꯐꯝꯗꯗꯤ ꯁꯤꯕ ꯀꯤꯗꯕ ꯍꯥꯏꯕꯁꯤꯅ ꯈ꯭ꯋꯥꯏꯗꯒꯤ ꯃꯔꯨ ꯑꯣꯏꯕ ꯃꯥꯏ ꯄꯥꯛꯅꯕꯒꯤ ꯄꯥꯝꯕꯩꯅꯤ ꯍꯥꯏꯕꯁꯤ ꯀꯥꯎꯊꯣꯛꯂꯣꯏꯗꯕꯅꯤ꯫ ꯌꯥꯅꯕ ꯑꯁꯤꯅ ꯉꯥꯛ ꯁꯦꯜꯂꯛꯂꯤꯕ ꯂꯥꯜꯍꯧꯂꯨꯞ ꯈꯔꯁꯤꯒꯤ ꯃꯥꯌꯣꯛꯇ ꯃꯤꯌꯥꯝꯅ ꯐꯣꯡꯅ ꯊꯣꯔꯛꯂꯤꯕꯁꯤꯒꯤ ꯃꯔꯝ ꯊꯤꯗꯣꯛꯎ꯫ ꯃꯁꯤꯅꯤ ꯄꯨꯖꯔꯛꯂꯤꯕ ꯃꯇꯝ ꯃꯇꯝꯒꯤ ꯋꯥꯐꯝ꯫